Madam, ako'y laksariye. Kana, kaidaw ba yauragi? Madam, ay bukaw birabo. Ay RK tamthibagi machanupani. RK tamthiba. Tamo na pai mathabak to mado ai noina pairge tabune. Kari haiba. Madudi nakhoi na paibagi matik su leite. Mathau su tade. Yare, yaubikhro. Ako'y madam sidi ngak phaja kalle hai. Madam, phajana hai ngai sida ची अजीदा साइड तौना फनी मेदा नत्रबदी अफबा कैसु ओरो तामोजु लगिद्रमनिना तबक से अखोइ नोय पाइरगे तौने मेदा से सिदा साइन तौरो तौरोय कैदोबै तौदोइबा नोइगी से अइबु कनासु लैत्रे हाइदुना उसित्रिबनिने हा यारे यौबिख्रो नत्रबदी नखोइसु अफबा खक ओइरोय कीगो मेदा अइजी कनानो हाबजे खंगदमालेने मेदाम फजना हाबजिदा याद्रमनिना मैदाम की थवाई मचादो मफम सिदा लोइसनबा ताबनी ओय नखोइ केदौरी चंगो गाइखो नखोइना अइबु की हनबा अदुगुमना अइगिसु नखोइबु की हनबा ngamba कईदगी हेन साथीबा लई हाइबसे नखोइ खंगो ओय नखोइ केदौरी येंगलेगनो चंगो गाइखो इमागी थोइबा इमागी थोइबा केदौरगे से चेजिदा साइन तौ कैगी साइन नखोइगी नपाना पायमा थबक तो अखोइ नो पाइ दोरे सिसे चंगो 이마기 토이바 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 나 야리 또 하니 nego 토이바 야리 또 하니 토이바 라오 쌍나시 라오 이마기 붕어 라오 야리 라오 레하오기 구주잉 루레 낭부 헨버 ai numani kita kangen ge oi cartoon gi na is angang gi ta काय दे फरक नु पाइस लैसिना se ama thaji पिरोसे आई थागे से kari he piroi आ सी येनिंग दे हाबने पिरो हाबने ओइ पिरो हाबसे 하이마 토이바 그이놈이 너희네 떨어지보 망아 하이마 나 코예니기 하우너비세 아무 하우러버로 하 이하레 또 신마가세 꼬는 예ngo 싹 로이러버니 싹 하나 싸나바 더욱시 하이바 이마 그양 통게 아우나 데데 짜로 오 아하우버니 이마나 통이도 한가함가네 nga가 통이 하이바 as ima hauni ima 아 aduni ngasi pasal khot pa yare 하우러더버니 라올라 이마나네 너희 매ям 짜나나바 하우나 통람라버니 호이마. 라올라 이마 싹 티러먹게 라오 쌍오고 lao sang la 어이 저 티봉 너머럼 라오리바 농부터 레이를 칼라가 보러 계속 한데 hey lao ai bi ne lao 오해来 Hello, 나토이바. 그이더리노. 짝자라보 낭보. 자리 능디 개더리노 타박 잘러로이로 시디 짤라로 영시디. 아도
이마도 마사 그주 토육바 떠우대고. ꯇꯧꯗꯤ ꯑꯗꯣ ꯑꯩꯈꯣꯏꯅꯤꯅ ꯅꯨꯡꯁꯤꯅꯔꯤꯁꯦ ꯆꯍꯤ ꯀꯌꯥ ꯐꯥꯔꯒꯦꯕ ꯂꯪꯉꯥꯟꯕꯤ ꯑꯁꯤꯕꯨ ꯋꯥꯅꯦꯅ ꯑꯗꯨ ꯐꯥꯎ ꯈꯪꯗꯕ. ꯍꯣ ꯆꯍꯤ 4 ꯐꯥꯗꯧꯔꯦ 이붕어. ꯑꯗꯣ ꯍꯣꯔꯦꯟ ꯑꯝꯇ ꯎꯅꯁꯤꯗꯅ. ꯑꯩ ꯋꯥꯔꯤ ꯌꯥꯝ ꯁꯥꯒꯗꯕ ꯂꯩꯀꯣ. ꯍꯣꯔꯦꯟ ꯎꯅꯁꯦꯕ. ꯍꯣꯏ ꯑꯩ ꯊꯣꯛꯂꯛꯑꯒꯦ. ꯍꯣꯔꯦꯟ ꯊꯣꯛꯂꯛꯑꯒꯦ. ꯍꯥꯟꯅꯒꯤ ꯃꯐꯝꯗꯨꯗ ꯎꯅꯁꯤ. ꯍꯣꯏ ꯑꯗꯨꯗꯤ ꯂꯩꯔꯝꯃꯒꯦꯀꯣ. ꯊꯝꯃꯒꯦꯀꯣ. ꯀꯌꯥꯝ ꯀꯨꯏꯔꯒꯦ ꯌꯧꯔꯛꯄ ꯗꯥꯊꯣꯏꯕ? ꯅꯍꯥꯟꯋꯥꯏꯔꯤꯗ. ꯗꯥꯊꯣꯏꯕ, ꯅꯪꯁꯦ ꯑꯉꯥꯡꯗꯤ ꯅꯠꯇ꯭ꯔꯕꯅꯤꯀꯣ. ꯊꯕꯛ ꯑꯃ ꯇꯧꯅꯕ ꯍꯣꯠꯅꯁꯦ. ꯑꯩꯁꯨ ꯇꯧꯅꯕꯗꯤ ꯍꯣꯠꯅꯔꯤꯗꯅ. ꯂꯪꯉꯥꯟꯕꯤ, ꯗꯥꯎ ꯌꯥꯗꯕꯩ ꯇꯧꯔꯤꯅꯤ. ꯑꯗꯣ ꯍꯟꯗꯛ ꯊꯥꯕ ꯑꯦꯛꯖꯥꯝꯗꯣ ꯀꯩꯒꯨꯝꯕ ꯍꯦꯛ ꯃꯥꯏ ꯄꯥꯛꯂꯛꯑꯒꯗꯤ ꯅꯪ ꯍꯦꯛꯇ ꯁꯤꯡꯖꯤꯜꯂꯗꯕꯅꯤ. ꯍꯣꯏ ꯏꯕꯨꯡꯉꯣ, ꯑꯩ ꯏꯁꯥꯅꯗꯤ ꯌꯥꯖꯔꯕꯗꯣ. ꯑꯄꯪꯁꯤꯗꯤ. ꯑꯗꯣ ꯐꯔꯦ, ꯅꯪꯁꯨ ꯌꯨꯝ ꯆꯪꯅꯕ ꯇꯧꯔꯣ. ꯑꯩꯁꯨ ꯍꯟꯅꯕ ꯇꯧꯔꯒꯦ. ꯍꯣꯏ, ꯑꯩ ꯆꯪꯉꯒꯦ. ꯌꯧꯕꯒ ꯑꯗꯨꯝ ꯀꯣꯜ ꯇꯧꯔꯣꯀꯣ. ꯌꯥꯔꯦ. ꯆꯪꯉꯣ. ꯆꯪꯉꯒꯦ. ꯕꯥꯏ ꯕꯥꯏ. ꯉꯥꯡꯉꯦ. ꯏꯃꯥ, ꯎ ꯃꯣꯔꯣꯛꯁꯦ ꯉꯥꯡꯉꯦ. ꯉꯥꯡꯉꯕꯅꯤ. ꯐꯖꯗ꯭ꯔꯥ? ꯑꯁ, ꯁꯤꯗꯤ ꯐꯖꯔꯦ. 이마! 이따! 이따 박할래! 이따 박할래봐! 이마! 이따! 이따 박할래봐! 하. 이따 박할래봐내봐! ꯑꯁꯦꯡꯀꯤ 이따 ꯊꯕꯛ ꯈꯜꯂꯕꯣ? 박할래봐내봐! ꯑꯁꯦꯡꯀꯤ. 아생기! 야! 야! 망아! ꯊꯕꯛ ꯈꯜꯂꯦ. 야! 헤이! 까리 놈이나 괜히나 떠오르고. 토이바! 망아! 마치! ꯊꯕꯛ ꯈꯜꯂꯦ. 마시지! 야래! 타박 칼라가부 아두마이 떠오바 홍나브라! 나코이 아니시디 앙앙 마사가 짭 해마네! 망아! ꯑꯩꯈꯣꯏ ꯊꯣꯏꯕꯒꯤ ꯊꯕꯛꯇꯨꯁꯨ ꯍꯥꯏꯗꯣꯛꯂꯗꯤ ꯐꯒꯗꯕꯅꯤ. ꯍꯣꯏꯗ, ꯏꯆꯥ ꯃꯉꯥꯅ ꯊꯕꯛ ꯈꯜꯂꯕꯅꯤꯅ ꯍꯧꯖꯤꯛꯇꯤ ꯏꯃꯥꯅ ꯑꯍꯥꯎꯕ ꯑꯃ ꯄꯤꯖꯕ ꯇꯥꯔꯦꯗꯅ ꯉꯁꯤꯗꯤ. 이마! 인장도 일러게. 깨자지게. ꯑꯦ, ꯌꯥꯗꯦ. ꯑꯩ ꯂꯩꯒꯗꯕ. ꯑꯩꯒꯤ ꯊꯕꯛ ꯈꯜꯂꯒꯅ ꯅꯪ ꯂꯩꯒꯗꯕ. ꯍꯣꯏ. ꯈꯪꯉꯕ? ꯍꯣꯏ. 이마, ꯑꯩ ꯉꯥ ꯆꯣꯝꯕ ꯂꯩꯔꯨꯒꯦꯕ. ꯑꯗꯣ ꯀꯩꯀꯩꯅꯣ ꯂꯣꯏꯁꯤꯜꯂꯝꯃꯣ. ꯍꯣꯏ. ꯁꯦ. ꯀꯗꯥꯏ. ꯂꯥꯛꯑꯣꯏ. ꯍꯣꯏ. ꯌꯦꯡꯉꯣꯏ, ꯑꯗꯨ ꯈꯔ ꯊꯨꯅꯗꯤ ꯂꯥꯛꯎꯀꯣ. ꯀꯌꯥꯗ ꯃꯉꯥꯎ ꯊꯤꯈ꯭ꯔꯕ ꯏꯆꯥꯁꯤꯡꯅꯣꯅꯦ. ꯃꯈꯣꯏ ꯄꯥꯕꯨꯡ, ꯅꯍꯥꯛ ꯂꯩꯔꯝꯂꯒꯗꯤ ꯅꯆꯥ ꯊꯣꯏꯕꯒꯤ ꯃꯇꯧꯁꯦ ꯅꯪꯁꯨ ꯄꯦꯟꯅ ꯌꯦꯡꯂꯝꯒꯗꯕꯅꯤꯀꯣ. 다토이바! 다토이바! 하이마, 랑간비, 낭 라이로. ꯍꯣꯏ ꯏꯃꯥ. ꯗꯥꯊꯣꯏꯕꯗꯤ ꯂꯩꯕ꯭ꯔꯣ? ꯂꯩꯕꯅꯤ. ꯃꯥꯒꯤ ꯀꯥꯗ ꯆꯪꯉꯣ. ꯆꯪꯉꯣ. 이마ꯅꯦ, ꯃꯈꯥ ꯂꯩꯀꯥꯏꯗꯒꯤ ꯄꯣꯠ ꯑꯃꯇ ꯂꯧꯔꯨꯈꯤꯒꯦ. ꯏꯉꯣꯏ, ꯐꯖꯅ ꯂꯩꯔꯝꯃꯨꯀꯣ. ꯆꯥꯛ ꯆꯥꯔꯒ ꯍꯟꯒꯗꯕꯅꯤꯀꯣ. ꯍꯣꯏ ꯏꯃꯥ. ꯃꯃꯥ ꯆꯠꯂꯨꯈꯤꯒꯦꯀꯣ. ꯍꯣꯏ ꯏꯃꯥ. ꯈꯪꯅꯤ ꯉꯁꯤꯗꯤ. 야! ꯈꯪꯉꯦ. ꯂꯥꯛꯑꯦꯁꯨ ꯀꯩꯝ ꯍꯥꯏꯗꯦ. 다토이바, ꯀꯩꯅꯣ ꯐꯣꯂꯣ ꯑꯞ ꯊꯝꯃꯤꯗꯤ? ꯑꯣ, ꯃꯩ ꯌꯥꯎꯗꯕꯒꯤꯅꯤ ꯁꯥꯎꯔꯅꯕꯁꯦ. ꯑꯗꯨ ꯑꯣꯏꯔꯁꯨ ꯑꯩ ꯑꯗꯨꯝ ꯁꯥꯎꯋꯦ. ꯑꯁ, ꯌꯥꯔꯦꯁꯦ. ꯑꯩ ꯂꯥꯜꯂꯦꯕ. ꯑꯗꯣ ꯆꯥꯛ ꯂꯣꯏꯁꯤꯜꯂꯒ ꯆꯥꯛ ꯆꯥꯊꯣꯛꯑꯒ ꯀꯣꯏꯔꯁꯤ ꯂꯥꯛꯑꯣ. ꯌꯥꯏꯌꯦ.
ai soi kia Ayo. sopro sopro Soktiye. se ai do ho ki da bani sau nu kwa Saudiyeda. Kastodeda. kai min kau ge Lamngambi kawe. ado se ai card ni adum pau phobiro Hoi. Adudi ai changake ka. fare fare hello Hello. Ngasagi dadado natro. mane adudi nang lawabi Hoi. Mane. Adoda chai sing charabo. chare ado ai kam ta hangi chenu kum ko Hoi. Hangu. nang pa khana balai ra sing adum hayu ko Laitiye dada. Kaidorage. sung khanga jai ki tawinda Hoi aye dada. waiting ga leini Ado dada. Ai thamage ba. Ai horen thabak se kadaba layeba. Thamage ko. hello nang kana ga wari shaino ha As. aina du yam kon toro phawa nang na pai dis kai no ba Aina paidribada. Thabaki wari sanaribane. Sida sabam thoktina. oh langan be nang phajana hai be abo wani ai se nangi na pham da kem na khandra bo Hoi khale. Nangse aingonda kasu oidi. phone ga chatini kai no mang kali sibo kana ga no mang wai shani sibo ito mo ko doroge unga phami dubo nupi ga kaina rabo Sharan turan torkono ini kari ne sida ho ai de khangdaba ado ai ngachi thabak chalore chuti chu lore ado horen do ekoi sa no sojra eh nang mu nupi ga koira bai ja he yam thaja dine hoi ni thabak ga tawra bani na yam phajana nei ra malida as asu khangde da masak pudi dum yengai da ado maga thena ban mi to pura film ni he is ado kai da gino masak tum te yenge ba as yare he ado akhoi sai da gi hen gadro as yare he horen ko ne yengu yare masak pudi dum khara tawre he ado pare nang lo silamo aisu sala age ngan sa chiko hoi krangan law ko Hoi. ado nang ya hana pusuru lak ko mong do lakani ko ai yare lo silamo chale is tawri joni masak siga ito hore ekoi sala ga na honmim to ni ko taning de ba ai bo ngaw do na ado
ꯑꯁꯦꯡꯀꯤ ꯅꯣꯏ ꯁꯥꯏꯗꯣ ꯃꯁꯛ ꯐꯖꯕ꯭ꯔꯣ? ꯃꯁꯛꯀꯤ ꯋꯥꯗꯤ ꯑꯩ ꯀꯥꯟꯗꯦ. ꯑꯗꯣ ꯀꯔꯤꯒꯨꯝꯕ ꯃꯁꯛ ꯊꯤꯔꯝꯕ ꯇꯥꯔꯒꯗꯤ ꯍꯣꯔꯦꯟ ꯅꯨꯡꯗꯥꯡꯒꯤ ꯃꯊꯦꯜꯗꯣ ꯅꯪꯅ ꯉꯝꯊꯥꯕꯅꯤꯅꯦ. ꯍꯣꯏꯅꯦ ꯍꯣꯏꯅꯦ. ꯍꯜꯂꯣ. ꯊꯣꯏꯕ. 이마 ꯀꯩꯗꯧꯔꯒꯦ? 이마 ꯍꯛꯆꯥꯡ ꯌꯥꯝꯅ ꯅꯨꯡꯉꯥꯏꯇꯦ. ꯏꯃꯥꯒꯤꯅꯦ ꯍꯥꯟꯅꯒꯤ ꯍꯤꯗꯥꯛꯁꯤꯡꯗꯣ ꯑꯃꯠꯇ ꯂꯩꯔꯝꯗ꯭ꯔꯦ. ꯅꯪꯅꯅꯦ ꯍꯜꯂꯛꯄꯗ ꯈꯔ ꯂꯩꯔꯛꯑꯣ. ꯍꯣꯏ ꯏꯃꯥ ꯑꯩ ꯂꯩꯔꯛꯑꯒꯦ. ꯏꯇꯥꯎ 이마 ꯀꯩꯗꯧꯔꯦ ꯍꯥꯏꯅꯣ? ꯏꯇꯥꯎ ꯑꯩꯈꯣꯏ ꯏꯃꯥꯗꯣ ꯃꯁꯥ ꯈꯔ ꯉꯝꯗꯤ ꯑꯗꯨꯗꯨꯒꯤ ꯍꯤꯗꯥꯛ ꯈꯔ ꯂꯩꯔꯛꯑꯣꯌꯦ. ꯑꯗꯣ ꯑꯩ ꯁ꯭ꯋꯥꯏꯕꯨꯛꯇꯪ ꯊꯣꯛꯑꯒ ꯍꯤꯗꯥꯛꯁꯤꯡꯗꯣ ꯂꯩꯔꯨꯒꯦꯀꯣ. ꯅꯪ ꯂꯩꯔꯝꯃꯣ. ꯅꯣꯏ ꯁꯥꯏ ꯂꯥꯛꯑꯒꯁꯨ ꯐꯝꯃꯤꯟꯅꯔꯒ ꯋꯥꯔꯤ ꯁꯥꯟꯅꯔꯝꯃꯣ. ꯑꯗꯣ ꯑꯆꯥꯄꯣꯠꯀ ꯐꯖꯅ ꯆꯥꯃꯤꯟꯅꯔꯝꯃꯣꯀꯣ. ꯐꯔꯦ ꯑꯩ ꯐꯔꯦ. ꯊꯣꯛꯑꯦꯀꯣ. ꯑꯗꯨꯗꯤ ꯆꯠꯊꯣꯛꯔꯣꯀꯣ. ꯑꯩ ꯊꯣꯛꯑꯦꯀꯣ. ꯆꯠꯂꯨꯔꯣ ꯆꯠꯂꯨꯔꯣ. Damangan, kiyam kuirage yorokpa. Kuire, famu lao. Se, kopi taksalo. Ado, langwan biya. Ay naman wam ay dolay. Hayo damangan. Ay sumatik jara ba nina imana nupi po salo adum hayle de. As, ay to khamda khangdre ba. Gi tak le ba. Ado, nang kay halike ba. Ay gidi ke sukhande da. Damangan fagane hay bada. Ay adum yare. Ado, matam khara de kisiko. Hoy, iya. Ado longan biya. Nang se yengi me khay pemna de sikay gino ba. As, damangan. Minu khraga ay kaye ba. Us, unung usunu ko doroge. Ay gi nuksibina, ay gi nakalera matamda. Ay gi thamoisina asa nung sisi kay gino ba. Parece. Sasluse. Adu kolay de bekludana. Ako'y mungi kontoropane. Damangan, se, chasilo. Hoy. Ado khoi taw ma egala mina bane buko. Moy magi hitak le bse bane ba. Ai ma do mangoda call taw ge ko. Nang kali gi taw. Somda khoi sai su ngai le de. 다 ꯑꯩ ꯌꯨꯝꯗ ꯍꯜꯂꯦ. 이마도 ꯃꯁꯥ ꯀꯟꯅ ꯉꯝꯍꯧꯗ꯭ꯔꯦ. ꯐꯖꯅ ꯅꯣꯏ ꯁꯥꯏꯒ ꯎꯅꯔꯒ ꯍꯜꯂꯣ. ꯑꯁ ꯅꯪ ꯁꯨꯕ ꯑꯩꯉꯣꯟꯗ ꯐꯦ ꯍꯥꯏꯔꯝꯒꯦꯗꯤ. ꯍꯣꯏ. ꯏꯇꯥ. ꯍꯣꯔꯦꯟ ꯄꯥꯎ ꯐꯥꯎꯅꯔꯁꯤ ꯀꯧꯗꯦ. ꯐꯔꯦ ꯊꯝꯃꯦ. ꯀꯩꯗꯧꯔꯒꯦ ꯗꯥꯃꯉꯥꯟ? ꯑꯩ ꯃꯔꯨꯞꯇꯣ ꯏꯃꯥꯗ ꯃꯁꯥ ꯉꯝꯗꯦꯅ ꯃꯥ ꯍꯜꯂꯦꯌꯦ. ꯑꯗꯣ ꯐꯔꯦ ꯆꯥꯁꯜꯂꯁꯦ. ꯆꯥꯁꯤꯜꯂꯣ.
ꯃꯥꯅ ꯍꯜꯂꯛꯑꯒ ꯍꯥꯏꯔꯝꯗꯅ ꯇꯨꯃꯤꯟꯅ ꯆꯪꯈ꯭ꯔꯤꯕꯁꯤꯕꯣ ꯀꯩꯗꯧꯕ ꯌꯥꯎꯔꯖꯥꯠꯅꯣ ꯑꯩ ꯆꯪꯉꯒ ꯑꯝꯇ ꯌꯦꯡꯉꯨꯈꯤꯒꯦ ꯍꯜꯂꯣ ꯀꯩꯒꯤꯅꯣ ꯅꯪꯅ ꯑꯩꯅ ꯊꯕꯛ ꯑꯃ ꯊꯣꯛꯄ ꯈꯨꯗꯤꯡꯒꯤ ꯑꯁꯥꯝ ꯌꯦꯠꯂꯤꯁꯤꯕꯣ ꯑꯩꯅ ꯅꯪꯉꯣꯟꯗ ꯐꯣꯟ ꯍꯟꯖꯤꯟ ꯍꯟꯖꯤꯟ ꯇꯧꯔꯛꯑꯅꯨ ꯍꯥꯏꯕ ꯅꯠꯇ꯭ꯔꯣ ꯑꯩ ꯅꯪꯒꯤ ꯈꯣꯟꯖꯦꯜꯁꯦ ꯇꯥꯅꯤꯡꯗ꯭ꯔꯦꯕ ꯅꯪꯒꯤ ꯅꯃꯥꯏꯗꯨꯕꯨ ꯀꯩꯝꯇ ꯏꯀꯥꯏꯗ꯭ꯔꯕꯣ ꯋꯥꯈꯜ ꯈꯔ ꯈꯜꯂꯣ ꯑꯩꯅ ꯍꯥꯏꯔꯤꯁꯦ ꯊꯝꯃꯦ ꯑꯩ ꯀꯔꯤꯅꯣ ꯃꯥꯅ ꯇꯧꯍꯧꯔꯤꯕꯗꯨꯕꯣ ꯅꯍꯥꯟꯒꯩ ꯎꯠꯇꯕ ꯊꯧꯑꯣꯡ ꯉꯥꯛꯇ ꯉꯁꯤꯗꯤ ꯃꯥꯅ ꯇꯧꯔꯤꯕꯁꯤꯕꯨ ꯑꯩꯕꯨ ꯆꯪꯂꯒ ꯍꯪꯂꯨꯁꯤꯔꯅꯦ ꯍꯪꯂꯔꯣꯏ ꯑꯩ ꯍꯪꯂꯔꯣꯏ ꯃꯥꯅ ꯍꯥꯏꯔꯛꯄ ꯉꯥꯏꯔꯒꯦ ꯐꯔꯦ ꯉꯁꯤꯒꯤꯗꯤ ꯑꯩ ꯄꯣꯊꯥꯔꯨꯔꯒꯦ 이마기 토이바 이마 와카라 하이게 이마나 하이리세 낭 와칼따 낭 나사와 한두나 팟다바 사자 따우가누니 한딱 마락세 이마나 야닝다바 마옹 카라 따우이 마도 따우가누고 이마 ꯑꯩ ꯀꯩꯁꯨ ꯇꯧꯗꯦ ꯑꯩ ꯀꯩꯁꯨ ꯑꯍꯦꯟꯕ ꯊꯕꯛ ꯇꯧꯔꯣꯏ 이마 파레 파레 아두디 ꯌꯨꯝꯗ ꯐꯖꯅ ꯂꯩꯔꯝꯃꯨꯀꯣ 이마나네 ꯆꯥꯛ ꯊꯤꯔꯒ ꯊꯝꯂꯝꯂꯕꯅꯤ ꯆꯥꯛꯇꯣ ꯐꯖꯅ ꯆꯥꯊꯣꯛꯎꯀꯣ 이마 ꯁꯦꯜꯁꯤꯡꯗꯣ ꯑꯃꯨꯛꯇ ꯈꯣꯝꯖꯤꯜꯂꯨꯈꯤ게 ꯃꯄꯥꯟ ꯊꯣꯛꯑꯝꯒꯅꯨꯀꯣ ꯍꯣꯏ 이마 ꯈꯔ ꯉꯟꯅ ꯍꯜꯂꯣ ꯍꯣꯏ ꯍꯣꯏ 이마ꯈꯔ ꯉꯟꯅ ꯍꯜꯂꯣ ꯑꯩ ꯊꯕꯛ ꯆꯠꯀꯗꯧ ꯂꯩꯌꯦꯕ ꯍꯣꯏ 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 ꯐꯖꯅ ꯂꯩꯔꯝꯃꯨꯀꯣ ꯀꯩꯗꯧꯔꯒꯦ ꯀꯅꯥꯅꯣ ꯅꯪ ꯌꯦꯡꯉꯤꯕꯣ ꯀꯩꯁꯨ ꯇꯧꯗꯦꯗ ꯐꯔꯦꯁꯦ ꯄꯣꯠꯁꯦ ꯈꯟꯁꯤꯁꯦ
ꯇꯧꯕꯁꯨ ꯄꯥꯏꯗꯦ ꯅꯪꯕꯨ ꯀꯩꯗꯧꯔꯒꯦꯕ ꯏꯇꯥꯎ ꯑꯩ ꯀꯩꯁꯨ ꯇꯧꯗꯦ ꯑꯩ ꯊꯕꯛ ꯈꯔ ꯆꯤꯟꯕꯒꯤꯅꯤ ꯑꯣ ꯐꯔꯦ ꯑꯗꯣ ꯑꯩ ꯄꯥꯎ ꯅꯨꯡꯉꯥꯏꯕ ꯑꯃ ꯍꯥꯏꯒꯦ ꯇꯧꯕꯅꯦ ꯏꯃꯥꯗꯤ ꯆꯥꯛꯈꯨꯝꯗ ꯂꯩꯔꯝꯒꯅꯤꯌꯦ ꯑꯩꯗꯤ ꯑꯩꯒꯤ ꯀꯥꯗ ꯂꯩꯌꯦ ꯑꯗꯨꯝ ꯍꯥꯏꯔꯣ ꯀꯩꯗꯧꯔꯒꯦ ꯏꯇꯥꯎ ꯑꯩ ꯅꯨꯄꯤ ꯆꯦꯜꯂꯦ ꯑꯦ ꯅꯪꯕꯣ ꯅꯪꯒ ꯅꯍꯥꯟ ꯎꯅꯕ ꯅꯨꯄꯤꯗꯨꯔꯣ ꯍꯣꯏ ꯃꯥꯅꯦ ꯏꯇꯥꯎ ꯑꯗꯣ ꯅꯪ ꯉꯥꯏꯍꯥꯛ ꯂꯥꯛꯎꯗꯅ ꯊꯕꯛ ꯏꯪꯈꯥꯡꯁꯤꯡꯁꯦ ꯈꯔ ꯇꯧꯃꯤꯟꯅꯁꯦ ꯑꯁ ꯑꯩꯁꯨ ꯇꯧꯐꯝ ꯈꯪꯗ꯭ꯔꯦꯕ ꯏꯇꯥꯎ ꯑꯩꯗꯤ ꯐꯔꯛ ꯇꯥꯔꯅꯤꯌꯦ ꯑꯩ ꯍꯌꯦꯡ ꯐꯖꯅ ꯂꯥꯛꯑꯒꯦꯕ ꯑꯣ ꯐꯔꯦ ꯑꯗꯣ ꯏꯃꯥꯗꯁꯨ ꯄꯥꯎꯁꯦ ꯑꯩ ꯇꯝꯃꯒꯦ ꯑꯩ ꯊꯝꯃꯦꯀꯣ ꯏꯇꯥꯎ ꯉꯥꯏꯈꯣ ꯏꯃꯥꯗ ꯐꯣꯟ ꯇꯧꯒꯤꯅꯨ ꯏꯇꯥꯎ ꯍꯩꯃꯥ ꯏꯆꯥ ꯃꯉꯥꯜꯅꯤꯅꯦ ꯍꯜꯂꯣ ꯃꯉꯥꯜ ꯀꯔꯤ ꯂꯩꯔꯒꯦ ꯏꯆꯥꯅ ꯐꯣꯟ ꯇꯧꯔꯛꯏꯁꯤꯕꯣ 이마, 아이 뭐 엄동기. 아이도 누비 젤레바. 하 ꯅꯪꯕꯣ ꯍꯩꯃꯥ ꯀꯔꯤ ꯂꯝꯗꯒꯤꯅꯣ ꯍꯦ ꯃꯁꯛ ꯐꯖꯕꯔꯅꯦ ꯅꯪꯕꯣ ꯍꯥ ꯀꯔꯤ ꯃꯃꯤꯡ ꯀꯧꯒꯦ ꯍꯥꯏꯕ 이마, 더발되기네. 마삭보디 한 번씩. 아이 보통 다라기. 담에고. ꯍꯩꯃꯥ ꯑꯉꯥꯎꯕꯁꯤꯗꯤ ꯊꯝꯈ꯭ꯔ ꯃꯥꯅꯦꯅꯦ ꯀꯔꯤꯝꯇꯒ ꯍꯥꯏꯕ ꯅꯪꯍꯧꯗꯦ ꯃꯤ ꯍꯩꯃꯥ ꯊꯥꯔꯛꯑꯦꯅꯦ ꯑꯦ ꯍꯩꯃꯥ ꯂꯝꯉꯥꯟꯕꯤꯅꯤꯅꯦ ꯁꯤꯗꯤ ꯀꯔꯤꯅꯣ ꯇꯧꯔꯤꯁꯤꯗꯤ ꯂꯝꯉꯥꯟꯕꯤ ꯅꯠꯇ꯭ꯔꯅꯦ ꯑꯁ ꯍꯩꯃꯥ ꯊꯣꯏꯕ 이마기 붕어 토이바 그리노 낭나 따우리차 지부 그리노 하이바 이마기 붕어 이악당아이레 하이베니 이마기 붕어 하 그리기노 낭나 수마이나 따우리바 지부 그리기노 하이바 낭 이마기 까림다 칸드라바 하이바 낭하 그리기노 낭나 아토코 하나 오하이 아마 파고 하이도크나 나 사부 옷리바 그리기노 이마기 붕어 이마 나 차여와 이마 토이바 망할라디 낭기 오이리바 피밤세 그리수 강람로 아두부 오이리바 피밤시디 앙악바 하이바도 오이레 이마기 붕어 람간비 낭세 아이나디 이짜다우나 칸바니 아둑 얌나 땀티바 아이기 자기 타모이부수 마세 따나 가연비바 이마기 토이바 이말라이리바시디 세 하골로 이자기다마 이말라이리시디 낭 가림다 칸간 이만하네 렘나마다 타로예 이마 짝키노 이마 이따 망하니 간디요 이마 나 차여와 이마 이마기 토이바 세비나기나 누밋 망하니 두가 제tom비기나 누밋 홈 이마 토이바디 이마기 망할 레이베니 마기 까다 나티 낭보 나한 마카이가 이만 만나데 그리 떡보 야로게 낭보 하 그주 tꯧde 이마 망할 파자나 와리 사나우고 카나 사이나바 따우가누고 오이리베 피바마시 망할나가 캉크라바 잘라네
ꯀꯥꯏ ꯆꯠꯈ꯭ꯔꯖꯥꯠꯅꯣ ꯀꯩꯅꯣ ꯃꯥꯅ ꯇꯦꯡꯉꯣ ꯇꯧꯔꯤꯁꯦ ꯄꯥꯎꯁꯨ ꯐꯖꯅ ꯐꯥꯎꯅꯗꯦ ꯁꯤꯗꯤ ꯂꯝꯉꯥꯟꯕꯤꯅꯤꯅꯦ ꯍꯜꯂꯣ ꯗꯥꯊꯣꯏꯕ ꯑꯩꯅ ꯀꯣꯜ ꯇꯧꯔꯛꯏꯕꯁꯦ ꯅꯪ ꯑꯩꯉꯣꯟꯗ ꯋꯥꯔꯧꯒꯅꯨꯀꯣ ꯑꯩ ꯋꯥ ꯑꯝꯇ ꯍꯥꯏꯒꯦꯅ ꯇꯧꯕꯅꯤ ꯂꯥꯟꯅꯁꯨ ꯈꯟꯒꯅꯨ ꯑꯩ ꯆꯦꯜꯂꯦ ꯃꯁꯤ ꯍꯥꯏꯒꯦꯅ ꯇꯧꯕꯅꯤ ꯑꯗꯣ ꯑꯩꯈꯣꯏ ꯑꯅꯤꯒꯤ ꯍꯧꯈ꯭ꯔꯕ ꯋꯥꯔꯤꯁꯤꯡꯗꯣ ꯅꯪ ꯀꯅꯥꯝꯇꯗꯗꯤ ꯈꯪꯍꯟꯕꯤꯔꯛꯀꯅꯨꯀꯣ ꯑꯩꯕꯨ ꯅꯆꯝꯃꯛꯅꯤ ꯈꯟꯕꯤꯌꯨ ꯑꯩꯕꯨ ꯋꯥꯔꯧꯕꯤꯒꯅꯨꯀꯣ ꯗꯥꯊꯣꯏꯕ ꯑꯩ ꯊꯝꯃꯒꯦ ꯅꯪꯗꯤ ꯁꯤꯗ ꯀꯩꯗꯧꯕ ꯁꯦ ꯅꯪꯒꯤ ꯐꯣꯟ ꯑꯦ ꯑꯩꯒꯤ ꯐꯣꯟꯗꯤ ꯀꯩꯒꯤ ꯄꯥꯏꯔꯤꯕ ꯀꯣꯜ ꯇꯧꯔꯛꯈꯤꯕꯅꯦ ꯑꯗꯨꯒꯤ ꯄꯨꯔꯛꯄꯅꯦ ꯑꯗꯣ ꯅꯪꯕꯨ ꯆꯥꯛ ꯆꯥꯔꯕ ꯑꯩꯁꯨ ꯆꯥꯗ꯭ꯔꯤꯌꯦ ꯄꯨꯟꯅ ꯆꯥꯃꯤꯟꯅꯔꯣꯏꯁꯦ ꯌꯥꯔꯅꯤ ꯇꯥꯎ ꯅꯪ ꯑꯩꯁꯦ ꯄꯤꯁꯛ ꯄꯤꯛꯅ ꯇꯤꯡꯂꯛꯄ ꯃꯔꯨꯞꯅꯦ ꯅꯪꯅ ꯍꯟꯗꯛ ꯑꯩꯉꯣꯟꯗ ꯎꯠꯂꯤꯕ ꯃꯔꯨꯞꯁꯦ ꯀꯩꯅꯣ ꯑꯩꯕꯨ ꯀꯩꯗꯧꯔꯒꯦ ꯅꯪꯁꯨꯕ ꯅꯪꯒꯤ ꯋꯥꯈꯜꯁꯤꯗꯤ ꯑꯗꯣ ꯅꯪꯒꯤ ꯂꯨꯍꯣꯡꯕ ꯀꯪꯒꯟ ꯇꯥꯔꯒ ꯑꯩ ꯂꯨꯍꯣꯡꯉꯔꯣꯏ ꯇꯥꯎ ꯅꯪꯅ ꯀꯩꯒꯤꯅꯣ ꯑꯁꯨꯛ ꯌꯥꯝꯅ ꯅꯪꯒꯤ ꯊꯃꯣꯏꯕꯨ ꯋꯥꯍꯟꯖꯔꯤꯕ ꯅꯪꯅꯕꯨ ꯋꯥꯔꯧ ꯍꯥꯏꯕꯁꯦ ꯑꯩ ꯈꯪꯉꯦ ꯅꯪ ꯈꯜꯂꯤꯁꯦ ꯀꯩꯅꯣ ꯋꯥꯔꯧꯗꯦ ꯀꯅꯥꯁꯨ ꯋꯥꯔꯧꯗꯦ ꯀꯅꯥꯁꯨ ꯋꯥꯔꯧꯗꯦ ꯃꯈꯣꯏ ꯑꯅꯤꯁꯦ ꯈꯟꯅꯔ ꯃꯥꯟꯅꯦꯅꯦ ꯌꯥꯔꯦ ꯎꯔꯤꯡꯗꯤ ꯀꯅꯥꯝꯇ ꯆꯠꯈ꯭ꯔꯣ ꯌꯥꯔꯦ ꯑꯩꯒꯤ ꯐꯝꯗ ꯀꯅꯥꯁꯨ ꯍꯥꯏꯕꯤꯔꯅꯨ ꯑꯩ ꯀꯅꯥꯝ ꯇꯥꯅꯤꯡꯗ꯭ꯔꯦ ꯌꯥꯔꯦ ꯃꯐꯝ ꯑꯁꯤ ꯆꯠꯄꯤꯈ꯭ꯔꯣ ꯌꯥꯔꯦ ꯆꯠꯈ꯭ꯔꯣ ꯌꯥꯔꯦ ꯏꯇꯥꯎ ꯅꯪꯅ ꯇꯥꯟꯗꯁꯦ ꯆꯠꯀꯅꯤ ꯑꯗꯨꯕꯨ ꯅꯪꯅ ꯋꯥꯍꯩ ꯑꯃꯇꯪ ꯍꯥꯏꯔꯝꯃꯒꯗꯤ ꯉꯁꯤ ꯅꯪꯅꯕꯨ ꯋꯥꯔꯧꯔꯤꯁꯦ ꯋꯥꯔꯧꯔꯝꯃꯣꯏ ꯐꯔꯦ ꯉꯁꯤ ꯍꯥꯏꯕ ꯅꯨꯃꯤꯠꯁꯤꯗꯒꯤ ꯑꯃꯨꯛ ꯍꯟꯅ ꯌꯨꯝꯁꯤꯗ ꯈꯣꯡꯕ ꯇꯥꯔꯣꯏ ꯃꯉꯥ 이마기 붕어 이마기 붕어 다리 떠오르게 하요 할배니 이마기 붕어 야래 이제 야래 이마기 토이바 짝세 카라사 톡시니 이마기 붕어 넌보 마 아시아닌데 에이 곡시 없는 거 이마 세 가이슈 떠로이 하이바니 마마 레이리바시디 세 짝세 카라사 산세 하이바니 붕어 이마 아시아닌데 이마 덩망아도 아이몬도 와우랑 건 있고 이마 토이바 마 야리세 마마 레이시디 짝세 앙자 사톡시세 야리세 짝세 사톡시세 아시아닌데 이마
ꯅꯪꯅꯦ ꯋꯥꯔꯣꯏꯕꯁꯦ ꯑꯩ ꯈꯪꯉꯦ ꯋꯥꯔꯧꯗꯦ ꯀꯅꯥꯁꯨ ꯋꯥꯔꯧꯗꯦ ꯌꯥꯔꯦ ꯑꯩꯒꯤ ꯐꯝꯗ ꯀꯅꯥꯁꯨ ꯍꯥꯏꯕꯤꯔꯅꯨ ꯑꯩ ꯀꯅꯥꯝ ꯇꯥꯅꯤꯡꯗ꯭ꯔꯦ ꯌꯥꯔꯦ ꯃꯐꯝ ꯑꯁꯤ ꯆꯠꯄꯤꯈ꯭ꯔꯣ ꯌꯥꯔꯦ ꯆꯠꯈ꯭ꯔꯣ ꯌꯥꯔꯦ ꯑꯩ ꯊꯕꯛ ꯈꯜꯂꯦ ꯑꯁꯦꯡꯒꯤ ꯊꯕꯛ ꯈꯜꯂꯕꯣ ꯑꯁꯦꯡꯒꯤ ꯌꯥ ꯌꯥ ꯂꯝꯉꯥꯟꯕꯤ ꯊꯣꯛꯂꯛꯑꯣ ꯍꯥꯏꯕꯅꯦ ꯗꯃꯉꯥꯟ ꯗꯃꯉꯥꯟ ꯀꯩꯅꯣ ꯑꯁꯨꯛ ꯊꯦꯡꯉꯀꯥꯟꯁꯤꯗ ꯀꯩꯗꯧꯔꯒꯦ ꯅꯪꯕꯨ ꯁꯤꯗ ꯂꯥꯛꯏꯁꯤꯕꯣ ꯏꯃꯥ ꯍꯣꯏ ꯅꯪꯗꯤ ꯁꯥꯅ ꯁꯥ ꯑꯗꯨꯛ ꯌꯥꯝ 이까이 ꯈꯪꯗꯕꯤ ꯅꯨꯡꯁꯤꯕꯕꯨ ꯀꯩꯗ ꯈꯟꯒꯦ ꯍꯥ ꯗꯃꯉꯥꯟ ꯑꯩ ꯀꯩꯗꯧꯔꯒꯦ ꯀꯩꯒꯤꯅꯣ ꯅꯪꯅ ꯑꯩꯉꯣꯟꯗ ꯑꯁꯛ ꯌꯥꯝꯊꯤꯅ ꯆꯩꯔꯤꯁꯦ ꯈꯪꯅ ꯑꯩꯒꯤ ꯏꯐꯝꯗꯁꯨ ꯃꯤꯅꯝꯕ ꯑꯩꯅ ꯀꯅꯥꯗ ꯀꯩ ꯃꯤꯅꯝꯂꯒꯦ ꯁꯦ ꯑꯃꯨꯛꯇ ꯍꯥꯏꯌꯣꯕ ꯁꯦ ꯊꯣꯛꯂꯛꯀꯅꯨ ꯍꯥꯏꯒꯅꯤ ꯃꯗꯨꯒꯤ ꯃꯔꯝꯗꯣ ꯆꯞ ꯆꯥꯅ ꯍꯥꯏꯒꯅꯤ ꯅꯪꯅ ꯊꯃꯣꯏ ꯃꯆꯦꯠ ꯇꯥꯅ ꯀꯥꯏꯍꯜꯂꯤꯕ ꯃꯤꯁꯛꯇꯣ ꯑꯇꯩ ꯀꯅꯥꯁꯨ ꯅꯠꯇꯦ ꯑꯩꯒꯤ ꯃꯔꯨꯞ ꯊꯣꯏꯕꯅꯦ ꯗꯥꯊꯣꯏꯕ ꯍꯦ ngasi ꯍꯥꯏꯕ ꯅꯨꯃꯤꯠꯇꯒꯤ ꯅꯪ ꯑꯩꯒꯤ ꯏꯐꯝꯗ ꯑꯃꯨꯛ ꯍꯟꯅ ꯌꯦꯜꯂꯛꯀꯅꯨ ꯑꯗꯨꯒ ꯑꯩꯈꯣꯏꯅꯤꯒꯤ ꯂꯨꯍꯣꯡꯕꯁꯨ ꯑꯃꯨꯛ ꯍꯟꯅ ꯄꯜꯂꯛꯀꯅꯨ ꯀꯔꯤꯒꯨꯝꯕ ꯑꯩꯒꯤ ꯃꯔꯨꯞ ꯊꯣꯏꯕꯅ ꯐꯠꯇꯅꯨꯡꯗ ꯊꯣꯛꯑꯕ ꯅꯪ ꯑꯩꯅ ꯀꯩꯗꯧꯔꯒꯦ ꯌꯦꯡꯉꯨ ꯗꯃꯉꯥꯟ 이마 ꯂꯝꯉꯥꯟꯕꯤ ꯀꯩꯗꯧꯔꯦ ꯍꯥ 이마 나털바부 아무도 나자게바 마디 ꯌꯨꯝꯁꯤꯗ ꯂꯩꯇꯦ ꯑꯩꯒꯤ ꯏꯆꯥꯒꯤ ꯄꯨꯟꯁꯤꯁꯦ ꯃꯥꯡꯈ꯭ꯔꯒꯅꯤ ꯈꯟꯗꯨꯅ ꯃꯥꯗꯤ ꯂꯥꯞꯅ ꯊꯝꯈ꯭ꯔꯦ 이마 아이세 안 ꯐꯠꯇꯕꯤꯅꯤ 이마 ꯑꯩ ꯏꯁꯥꯅ ꯈꯪꯉꯤ ꯑꯗꯨꯕꯨ ꯌꯨꯝꯁꯤꯗ ꯑꯩꯅ ꯂꯥꯛꯂꯤꯕꯁꯦ ꯗꯥꯊꯣꯏꯕꯗ ꯋꯥꯍꯩ ꯑꯃꯇꯪ ꯍꯥꯏꯖꯒꯦꯅ ꯂꯥꯛꯄꯅꯤ ꯌꯥꯔꯒꯗꯤ ꯃꯥꯕꯨ ꯑꯝꯇ ꯎꯅꯍꯟꯕꯤꯌꯨꯕ ꯂꯝꯉꯥꯟꯕꯤ ꯅꯪ ꯑꯩꯅ ꯍꯥꯏꯔꯤꯕꯁꯦ ꯅꯪꯒꯤ ꯋꯥꯈꯜꯗ ꯑꯩꯁꯦ ꯀꯔꯤꯅꯦ ꯍꯥꯏꯅ ꯈꯟꯒꯦ ꯍꯥ ꯑꯩꯒꯤ ꯏꯆꯥꯅꯨꯄꯥ ꯌꯨꯝꯁꯤꯗ ꯂꯩꯇꯦ ꯑꯗꯨꯒ ꯅꯪꯁꯨ ꯃꯐꯝ ꯑꯁꯤꯗ ꯑꯃꯨꯛ ꯍꯟꯅ ꯂꯦꯞꯀꯅꯨ 이마 ꯃꯉꯥꯜ ꯈꯣꯏꯒꯤ 이ꯃꯨꯡ ꯃꯅꯨꯡ ꯎꯔꯒ 이마 이자기 ꯄꯨꯟꯁꯤꯁꯦ ꯃꯥꯡꯍꯟꯒꯦ ꯈꯟꯒꯅꯨ 이마 ꯃꯐꯝ ꯑꯁꯤꯗ ꯑꯃꯨꯛ ꯍꯟꯅ ꯂꯦꯞꯀꯅꯨ ꯌꯥꯔꯦ ꯆꯠꯈ꯭ꯔꯣ 이마나 티나 제비요 아이 그이수 하이제로 아도베 이마 아이야 소베 이란시기 마라 모이다가 다망한 걸 호머시 마땅디 가한비가노
ꯅꯪꯅ ꯍꯥꯏꯅꯤꯡꯕꯗꯣ ꯑꯩꯕꯨ ꯅꯨꯡꯁꯤꯕꯤꯔꯒꯗꯤ ꯍꯣꯔꯦꯟ ꯁꯝꯇ ꯎꯅꯁꯦ ꯑꯩ ꯅꯪ ꯎꯅꯕꯒꯤ ꯃꯇꯝ ꯂꯣꯏꯈ꯭ꯔꯦ ꯍꯧꯖꯤꯛꯇꯤ ꯅꯪꯁꯦ ꯂꯪꯍꯟꯕꯤ ꯃꯤꯒꯤ ꯑꯣꯏꯈ꯭ꯔꯕꯅꯤ ꯑꯗꯨꯅ ꯅꯪ ꯑꯩꯕꯨ ꯂꯥꯟꯅ ꯂꯧꯒꯅꯨ ꯄ꯭ꯂꯤꯖ ꯗꯥꯊꯣꯏꯕ ꯑꯃꯨꯛꯇ ꯎꯅꯁꯦ ꯑꯩ ꯌꯥꯝ ꯋꯥꯔꯦ ꯐꯔꯦ ꯑꯩ ꯂꯥꯛꯑꯒꯦ ꯗꯥꯊꯣꯏꯕ ꯄꯨꯟꯁꯤꯒꯤ ꯈꯣꯡꯆꯠꯁꯤꯅ ꯁꯣꯏꯈꯤꯕꯅ ꯑꯩꯕꯨ ꯋꯥꯔꯧꯒꯅꯨꯀꯣ ꯑꯩꯕꯨ ꯅꯪꯒꯤ ꯅꯆꯝꯃꯠꯅꯤ ꯈꯟꯕꯤꯌꯨ ꯂꯪꯍꯟꯕꯤ ꯅꯪꯅ ꯑꯩꯒꯤ ꯏꯐꯝꯗꯒꯤ ꯂꯥꯞꯅ ꯊꯣꯛꯈ꯭ꯔꯕꯁꯨ ꯄꯨꯟꯁꯤꯒꯤ ꯀꯥꯎꯕ ꯉꯝꯃꯣꯏꯗꯕ ꯃꯃꯤ ꯑꯃ ꯇꯥꯔ ꯂꯩꯔꯨꯁꯅꯨ ꯗꯥꯊꯣꯏꯕ ꯍꯣꯏ ꯑꯩꯕꯨ ꯅꯪꯅ ꯊꯤꯅ ꯆꯩꯅꯤꯡꯕ ꯆꯩꯕꯤꯌꯨ ꯑꯗꯨꯕꯨ ꯑꯩꯒꯤ ꯄꯨꯟꯁꯤꯒꯤ ꯈꯟꯕꯤꯔꯒ ꯗꯥꯃꯉꯥ ꯏꯕꯥꯅꯤꯒꯤ ꯂꯨꯍꯣꯡꯕꯁꯤ ꯃꯊꯪꯗꯤ ꯀꯥꯍꯟꯕꯤꯒꯅꯨ ꯑꯩꯈꯣꯏꯅꯤꯒꯤ ꯃꯔꯝ ꯑꯣꯏꯔꯒ ꯗꯥꯃꯉꯥꯅ ꯑꯩꯕꯨ ꯏꯟꯊꯣꯛꯄꯤꯔꯦ ꯃꯗꯨꯗꯤ ꯅꯪꯅ ꯇꯧꯖꯕꯒꯤ ꯃꯍꯩꯅꯤ ꯑꯩꯅ ꯇꯧꯕꯅ ꯑꯩꯅ ꯐꯪꯕꯅꯤ ꯑꯗꯨꯕꯨ ꯃꯉꯥꯟꯗꯤ ꯑꯩꯒꯤ ꯃꯔꯨꯞ ꯑꯁꯦꯡꯕꯅꯤ ꯗꯥꯊꯣꯏꯕ ꯑꯩꯕꯨ ꯅꯪꯒꯤ ꯅꯆꯝꯃꯅꯤ ꯈꯟꯕꯤꯔꯒꯗꯤ ꯑꯩꯕꯨ ꯗꯥꯃꯉꯥꯒꯤ ꯃꯐꯝꯗ ꯁꯤꯟꯅꯕꯤꯌꯨ ꯑꯩ ꯅꯪꯒꯤ ꯅꯈꯣꯡ ꯄꯥꯏꯗꯨꯅ ꯏꯆꯦ ꯍꯧꯒꯠꯂꯣ ꯀꯔꯤꯒꯤ ꯊꯃꯣꯏ ꯁꯣꯟꯊꯔꯤꯅꯣ ꯅꯪꯒꯤ ꯑꯄꯥꯝꯕꯗꯣ ꯅꯕꯨꯡ ꯁꯪꯅ ꯅꯪꯒꯤꯗꯃꯛꯇ ꯃꯉꯥꯟꯕꯨ ꯅꯪꯒꯤ ꯅꯈꯨꯠꯇ ꯁꯤꯟꯅꯒꯅꯤ ꯅꯪ ꯃꯐꯝ ꯑꯁꯤꯗ ꯂꯩꯔꯝꯃꯣ ꯂꯪꯍꯟꯕꯤꯁꯦ ꯃꯩꯔꯥꯕ ꯌꯥꯝ ꯊꯤꯔꯕꯅꯤ ꯃꯥꯕꯨ ꯂꯨꯅ ꯇꯧꯕꯤꯌꯨ ꯃꯥꯁꯦ ꯑꯩꯒꯤ ꯏꯆꯟꯅꯨꯄꯤꯅꯤꯅ ꯈꯜꯂꯕꯅꯤ ꯑꯩꯒꯤ ꯏꯐꯝꯗ ꯋꯥꯔꯧꯕꯗꯣ ꯉꯁꯤꯗꯒꯤ ꯋꯥꯔꯧꯕꯤꯔꯅꯨ ꯏꯇꯥꯎ ꯅꯪ ꯇꯧꯏꯁꯦ ꯑꯩ ꯄꯥꯝꯗꯦ ꯏꯇꯥꯎ ꯅꯪꯗꯤ ꯑꯩꯒꯤ ꯃꯔꯨꯞ ꯑꯁꯦꯡꯕꯅꯤ ꯑꯗꯨꯅ ꯑꯩꯅ ꯄꯥꯝꯕꯗꯤ ꯅꯈꯣꯏꯅꯤꯅ ꯅꯨꯡꯉꯥꯏ ꯂꯩꯕꯁꯤꯅꯤ ꯅꯈꯣꯏꯅꯤꯒꯤꯗꯃꯛꯇ ꯑꯩ ꯂꯩꯔꯤꯁꯤꯗꯤ ꯏꯇꯥꯎ ꯂꯪꯍꯟꯕꯤ ꯑꯩꯅ ꯃꯕꯨꯡ ꯁꯪꯅ ꯉꯁꯤꯗꯒꯤ ꯂꯪꯍꯟꯕꯤ ꯑꯩꯅ ꯅꯪꯕꯨ ꯊꯧꯖꯥꯟ ꯄꯤꯔꯕꯅꯤ ꯅꯨꯡꯉꯥꯏꯐꯅ ꯄꯥꯟꯕ ꯑꯣꯏꯌꯨꯀꯣ 이따오! 다토이바! 이따오! 이따오! 다토이바! 하고로 세! 세! 도쿄 세! 하고로 세! 다토이바! 세! 다토이바! 하고로 세! 다토이바 세 하고로! 이따오! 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 다토이바! 세 하고로 하면 이따오! 다토이바!
ꯍꯧꯕ ꯍꯥꯏꯕꯅꯤ ꯏꯇꯥꯎ ꯏꯇꯥꯎ